ꯅꯣꯏꯁꯨ ꯀꯥꯈꯠꯂꯁꯦ, ꯄꯣꯠ ꯌꯦꯟ ꯍꯧꯗꯣꯛꯑꯁꯦ ꯃꯌꯥꯝ꯫ ꯃꯌꯥꯝ ꯄꯨꯂꯞ ꯊꯣꯛꯁꯦꯕ꯫ ꯊꯥꯎꯒꯤꯗꯤ ꯅꯣꯏꯒꯤ ꯊꯥꯎꯒꯤꯗꯤ ꯉꯔꯥꯡ ꯐꯣꯟ ꯍꯥꯏꯕ꯫ ꯉꯁꯤꯒꯤꯗꯤꯅꯦ, ꯁꯤꯒꯤꯗꯤ꯫ ꯑꯥꯎ, ꯌꯥꯎꯒꯦ, ꯌꯥꯎꯒꯦ꯫ ꯃꯁꯤꯡ, ꯄꯤꯁ ꯃꯁꯤꯡꯗꯣ ꯍꯥꯏꯈꯣ꯫ ꯃꯥꯏꯅ ꯁꯣꯝ ꯑꯣꯟꯊꯣꯛꯄꯤꯔꯣ, ꯑꯣꯖꯥ꯫ ꯑꯣꯖꯥ, ꯃꯥꯏꯅ ꯁꯣꯝ ꯑꯣꯟꯊꯣꯛ꯫ ꯑꯍꯨꯝ꯫ ꯅꯠꯇꯦ, ꯃꯃꯤꯡꯗꯣ ꯑꯗꯨꯝ ꯍꯥꯏꯌꯣ꯫ ꯃꯥꯏ ꯁꯣꯝ ꯑꯣꯟꯊꯣꯛꯄꯤꯔꯣ꯫ ꯅꯣꯏ ꯑꯉꯥꯡꯒꯤ ꯃꯇꯝꯗ ꯃꯩ ꯑꯩꯈꯣꯏ ꯁꯤ ꯇꯔꯨꯛ ꯁꯨꯈ꯭ꯔꯕ? ꯉꯁꯤꯁꯤ ꯑꯩꯈꯣꯏꯒꯤ ꯚꯤꯛꯇꯁ ꯂꯥꯏꯐ ꯁꯥꯏꯟꯁ, ꯑꯣꯜ ꯑꯣꯚꯔ ꯏꯟꯗꯤꯌꯥꯗ ꯕ꯭ꯔꯥꯟꯁ ꯂꯩꯕ ꯍꯥꯏꯇꯥꯔꯦ꯫ ꯍꯦꯗ ꯑꯣꯐꯤꯁ ꯕꯦꯡꯒꯂꯣꯔ ꯑꯣꯏꯕ, ꯑꯗꯨꯒ ꯃꯥꯒꯤ ꯔꯤꯖꯅꯦꯜ ꯑꯣꯐꯤꯁꯅ ꯒꯧꯍꯥꯇꯤ꯫ ꯉꯁꯤ ꯂꯥꯛꯄꯤꯔꯤꯁꯤꯅ ꯑꯩꯈꯣꯏ ꯏꯝꯐꯥꯜ ꯕ꯭ꯔꯥꯟꯁ ꯁꯤ ꯂꯥꯛꯑꯒ ꯇꯛꯗꯣꯅ ꯁꯤꯟꯕ ꯑꯩꯈꯣꯏꯒꯤ ꯔꯤꯂꯤꯐ ꯀꯦꯝꯞꯁꯤꯡ ꯍꯥꯏꯇꯥꯔꯦ, ꯃꯔꯨꯑꯣꯏꯅ ꯊꯥꯡꯃꯩꯕꯟ ꯈ꯭ꯋꯥꯏꯔꯝꯕꯟ ꯇꯣꯝꯕꯤ ꯁꯅꯥ ꯁ꯭ꯀꯨꯜꯗ ꯂꯩꯔꯤꯕ, ꯑꯗꯨꯒ ꯑꯅꯤꯁꯨꯕꯗ ꯈꯣꯡꯗ꯭ꯔꯥꯝ ꯆꯨꯂꯨꯡꯕ ꯁ꯭ꯀꯨꯜꯗ ꯂꯩꯕ, ꯑꯗꯨ ꯇꯣꯞ ꯇꯣꯞꯅ ꯑꯩꯈꯣꯏ ꯇꯛꯗꯣꯅ ꯃꯔꯨꯑꯣꯏꯅ ꯑꯩꯈꯣꯏ IDPꯒꯤ ꯑꯉꯥꯡꯁꯤꯡꯒꯤ ꯁꯦꯝꯕ ꯑꯩꯈꯣꯏ ꯕꯣꯔꯗꯤꯡꯒꯤ ꯑꯍꯨꯝ ꯊꯣꯛꯅ ꯂꯩꯕꯁꯤꯡꯁꯤꯒꯤ ꯕ꯭ꯂꯦꯡꯀꯦꯠꯁꯤ ꯃꯣꯏ ꯑꯉꯝꯕ ꯈꯔ ꯈꯨꯗꯣꯜ ꯇꯧꯕꯤꯔꯛꯀꯦꯅ ꯂꯥꯛꯄꯤꯕꯁꯤ ꯌꯥꯝ ꯑꯁꯨꯛꯀꯤ ꯃꯇꯤꯛ ꯅꯨꯡꯉꯥꯏ ꯍꯥꯏꯇꯥꯔꯦ꯫ ꯌꯥꯝ ꯏꯟꯀꯔꯦꯖꯤꯡꯅꯤ꯫ ꯑꯩꯈꯣꯏꯒꯤ ꯂꯩꯔꯤꯕ ꯚꯥꯔꯠꯀꯤ ꯅꯥꯒꯔꯤꯛ ꯈꯨꯗꯤꯡꯃꯛꯅ ꯑꯩꯈꯣꯏ ꯑꯋꯥ ꯑꯅꯥ ꯇꯥꯔꯤꯕꯁꯤꯡꯁꯦ ꯑꯩꯈꯣꯏ ꯚꯥꯔꯠ ꯃꯆꯥ ꯉꯥꯛꯇꯅꯤ ꯈꯜꯂꯒ ꯑꯩꯈꯣꯏ ꯂꯣꯏꯅꯃꯛ ꯁꯤꯌꯥꯔ ꯇꯧꯐꯝ ꯊꯣꯛꯏ꯫ ꯃꯗꯨꯃꯛꯀꯤ ꯐꯤꯔꯦꯞꯇꯅꯤ ꯉꯁꯥꯏ ꯂꯥꯛꯄꯤꯈ꯭ꯔꯤꯕꯁꯦ ꯍꯥꯏꯇꯥꯔꯦ, ꯑꯩꯅꯁꯨ ꯈꯟꯖꯕꯗ꯫ ꯑꯗꯣ ꯃꯁꯤ ꯌꯥꯝꯕ ꯌꯥꯝꯗꯕ, ꯑꯉꯝꯕꯅ ꯑꯉꯝꯕ, ꯃꯁꯤ ꯂꯣꯏꯅꯃꯛ ꯁꯤꯌꯥꯔ ꯇꯧꯕ ꯑꯃ ꯗꯔꯀꯥꯔ ꯂꯩ, ꯑꯩꯈꯣꯏ ꯏꯔꯩꯕꯥꯛ ꯏꯔꯩꯆꯥꯁꯤꯡꯁꯤꯒꯤ ꯑꯋꯥꯕ ꯇꯥꯔꯕ ꯃꯇꯝꯗ ꯍꯥꯏꯇꯥꯔꯦ꯫ ꯑꯗꯣ ꯍꯧꯖꯤꯛꯁꯤ ꯃꯌꯥꯝꯅꯁꯨ ꯈꯪꯕꯤꯔꯦ, ꯇꯞꯅ ꯇꯞꯅ ꯅꯣꯔꯃꯦꯜꯁꯤ ꯂꯥꯛꯑꯦ, ꯄꯨꯔꯥ ꯂꯥꯛꯄꯗꯤ ꯅꯠꯇꯦ꯫ ꯑꯊꯨꯕ ꯃꯇꯝꯗ ꯍꯦꯟꯅ ꯈꯨꯃꯥꯡ ꯆꯥꯎꯁꯤꯟꯕ, ꯁꯥꯟꯇꯤ ꯑꯣꯏꯕ ꯂꯥꯛꯀꯅꯤ ꯍꯥꯏꯁꯦ ꯑꯩ ꯆꯞ ꯆꯥꯕ ꯊꯥꯖꯩ꯫ ꯃꯅꯨꯡꯗꯁꯨ ꯌꯥꯝ ꯀꯟꯅ ꯍꯣꯠꯅꯔꯤ꯫ ꯍꯧꯖꯤꯛ ꯃꯔꯨ ꯑꯣꯏꯔꯤꯕꯗꯤ IDPꯀꯤ ꯊꯛꯅ ꯆꯥꯅꯕ ꯄꯤꯕꯁꯦ ꯁꯤ ꯅꯠꯇꯦ꯫ ꯃꯣꯏꯒꯤ ꯗꯔꯀꯥꯔ ꯂꯩꯔꯤꯗꯤ ꯔꯤꯁꯦꯇꯜꯃꯦꯟꯁꯤꯅꯤ꯫ ꯃꯣꯏꯁꯦ ꯀꯗꯥꯏꯗ ꯇꯪꯗꯨ ꯂꯩꯇꯥꯅ ꯂꯩꯕ ꯌꯥꯕ, ꯑꯩꯈꯣꯏ ꯔꯤꯂꯤꯐ ꯀꯦꯝꯞ ꯍꯥꯡꯗꯣꯛꯑꯒ ꯃꯣꯏꯅ ꯅꯨꯡꯉꯥꯏꯕ, ꯑꯩꯈꯣꯏꯅ ꯐꯤꯔꯣꯜ ꯄꯤꯕ, ꯍꯤꯟꯖꯥꯡ ꯑꯍꯥꯎꯕ ꯄꯤꯖꯕꯒꯤ ꯋꯥꯐꯝ ꯅꯠꯇꯕ, ꯃꯈꯣꯏꯁꯦ ꯇꯪꯗꯨ ꯂꯩꯇꯥꯅ ꯀꯗꯥꯏꯗ ꯂꯩꯍꯟꯒꯗꯒꯦ ꯃꯁꯤꯗ ꯅꯩꯅꯕ ꯗꯔꯀꯥꯔ ꯂꯩ꯫ ꯑꯩꯈꯣꯏ ꯑꯊꯨꯕ ꯃꯇꯝꯗ ꯑꯩꯈꯣꯏ, as assured by our central leadership, ꯑꯩꯈꯣꯏ ꯒꯣꯔꯃꯦꯟ, ꯑꯩꯈꯣꯏ ꯄꯣꯄꯨꯂꯔ ꯒꯣꯔꯃꯦꯟ ꯑꯃ ꯁꯣꯏꯅ ꯂꯥꯛꯀꯅꯤ ꯑꯩꯈꯣꯏ ꯊꯥꯖꯕ ꯆꯦꯠꯄꯅꯤ꯫ ꯑꯗꯨꯅ ꯑꯩꯈꯣꯏꯅꯁꯨ ꯍꯧꯖꯤꯛꯇꯒꯤ ꯍꯧꯅ ꯑꯗꯨꯝ ꯀꯣꯏꯆꯦꯟ ꯆꯦꯟꯕ ꯃꯅꯨꯡꯗ ꯌꯥꯝ ꯀꯟꯅ ꯍꯣꯠꯅꯔꯤ, ꯃꯣꯏꯁꯦ ꯀꯃꯥꯏꯅ ꯇꯧꯗꯅ ꯁꯦꯇꯜ ꯇꯧꯍꯟꯁꯤꯒꯦ ꯍꯥꯏꯁꯦ꯫ ꯍꯧꯖꯤꯛ ꯍꯧꯖꯤꯛ ꯆꯪꯁꯤꯟꯕ ꯌꯥꯕ ꯖꯒꯥꯁꯤꯡ ꯃꯌꯥꯝ ꯑꯃꯁꯨ ꯂꯩꯔꯦ꯫ ꯑꯩꯈꯣꯏ ꯈꯧ ꯁꯦꯒꯥꯏꯔꯣꯝꯗ ꯖꯒꯥ ꯈꯔ, ꯑꯗꯒꯤ ꯑꯩꯈꯣꯏꯒꯤ ꯃꯔꯨꯑꯣꯏꯅ ꯀꯥꯡꯆꯨꯞ ꯍꯤꯔꯃꯣꯔꯥ ꯂꯩꯕ ꯑꯩꯈꯣꯏꯒꯤ ꯐꯌꯦꯡ ꯀꯩꯀꯩ ꯃꯌꯥꯝꯁꯦ ꯑꯌꯥꯝꯕ ꯍꯟꯖꯤꯟꯕ ꯌꯥꯕꯅ ꯑꯌꯥꯝꯕ ꯑꯣꯏꯔꯦ꯫ ꯑꯗ ꯌꯨꯝ ꯁꯥꯕꯒꯤ ꯀꯩꯀꯩꯁꯨ ꯄ꯭ꯔꯣꯁꯦꯁ ꯑꯗꯨꯝ ꯆꯠꯊꯔꯤ꯫ ꯑꯗꯨꯒ ꯌꯨꯝ ꯀꯥꯏꯍꯧꯗꯕꯁꯤꯡꯗꯤ ꯆꯪꯕ ꯑꯗꯨꯝ ꯌꯥꯔꯦ ꯍꯥꯏꯇꯥꯔꯦ꯫ ꯑꯗꯨꯒ ꯍꯦꯟꯅ ꯁꯣꯛꯏꯕ, ꯍꯦꯟꯅ ꯆꯪꯁꯤꯟꯕꯗ ꯈꯨꯗꯣꯡ ꯊꯥꯔꯤꯕꯁꯤꯡ ꯊꯣꯛꯏꯁꯤꯡꯁꯦ ꯑꯩꯈꯣꯏ ꯄꯨꯟꯅ ꯈꯟꯅꯔꯒ ꯑꯩꯈꯣꯏꯁꯤ ꯀꯃꯥꯏꯅ ꯇꯧꯗꯅ ꯃꯣꯏꯁꯤ ꯃꯁꯥ ꯃꯁꯥꯒꯤ ꯃꯐꯝ ꯂꯩꯍꯟꯅꯤ, ꯁꯤꯁꯦ ꯌꯥꯝ ꯑꯆꯧꯕ ꯑꯩꯈꯣꯏ ꯆꯪꯁꯤꯜꯂꯤ ꯍꯥꯏꯇꯥꯔꯦ꯫ ꯃꯁꯤ ꯇꯣꯉꯥꯟ ꯇꯣꯉꯥꯟꯕ ꯒ꯭ꯔꯨꯞꯁꯤꯡꯗꯒꯤ꯫ ꯑꯗꯨꯅ ꯑꯊꯨꯕ ꯃꯇꯝꯗ ꯑꯩꯈꯣꯏ ꯃꯁꯤꯒꯤ ꯔꯤꯌꯦꯜ ꯄꯤꯛꯆꯔ ꯑꯃ ꯂꯥꯛꯀꯅꯤ ꯁꯤ ꯆꯞ ꯆꯥꯕ ꯊꯥꯖꯩ꯫ ꯍꯧꯖꯤꯛ ꯑꯩꯈꯣꯏꯒꯤ ꯍꯦꯟꯅ ꯄꯕ꯭ꯂꯤꯛꯇ ꯀꯥꯡꯊꯣꯛꯎꯔꯒꯁꯨ ꯊꯨꯒꯥꯏꯕ ꯌꯩꯈꯥꯏꯕꯤꯅꯕ ꯃꯌꯥꯝꯁꯦ ꯍꯦꯛ ꯊꯣꯛꯂꯛꯄꯅꯤꯅ ꯍꯥꯏꯇꯥꯔꯦ꯫ ꯑꯗꯣ ꯑꯩꯈꯣꯏ ꯆꯞ ꯆꯥꯅ ꯑꯩꯈꯣꯏ ꯁꯦꯟꯇ꯭ꯔꯦꯜ ꯂꯤꯗꯔꯁꯤꯞꯀꯤ ꯂꯨꯆꯤꯡ ꯃꯈꯥꯗ ꯑꯩꯈꯣꯏ ꯑꯊꯨꯕ ꯃꯇꯝꯗ ꯑꯩꯈꯣꯏꯁꯦ ꯁꯣꯏꯗꯅꯃꯛꯀꯤ ꯔꯤꯁꯦꯇꯜꯃꯦꯟ ꯇꯧꯗꯅ ꯁꯥꯟꯇꯤꯁꯤꯒꯤ ꯄ꯭ꯔꯣꯁꯦꯁꯁꯤ ꯈꯨꯃꯥꯡ ꯆꯥꯎꯁꯤꯜꯍꯟꯅꯤ ꯁꯤ ꯑꯩꯒꯤ ꯆꯞ ꯆꯥꯕ ꯊꯥꯖꯕꯅꯤ꯫ ꯃꯔꯨꯑꯣꯏꯅ ꯑꯩꯈꯣꯏꯅ ꯃꯁꯤꯗ ꯂꯩꯔꯤꯁꯤꯡꯁꯤ ꯆꯨꯝꯅ ꯑꯩꯈꯣꯏꯒꯤ ꯆꯥꯕ ꯊꯛꯄ ꯑꯃ ꯂꯩꯇꯕꯗ ꯃꯣꯏꯁꯦ ꯁꯦꯟꯊꯣꯛ ꯂꯝꯕꯤꯁꯦ ꯀꯃꯥꯏꯅ ꯄꯤꯒꯗꯒꯦ ꯁꯤ, ꯃꯁꯤꯁꯨꯅꯦ ꯑꯩꯈꯣꯏꯅ ꯌꯥꯝ ꯀꯟꯅ ꯅꯩꯅꯔꯤꯁꯦ꯫ ꯆꯨꯝꯅ ꯃꯣꯏꯒꯤ ꯍꯦꯟ ꯇꯨ ꯃꯥꯎꯠ, ꯑꯩꯈꯣꯏꯒꯤ ꯉꯁꯤ ꯑꯌꯨꯛꯀꯤ ꯅꯨꯡꯗꯥꯡꯒꯤ ꯆꯥꯛ ꯆꯥꯕ, ꯃꯣꯏ ꯐꯤꯔꯣꯜ ꯂꯩꯕꯤꯕꯁꯦ ꯃꯁꯤꯅ ꯉꯥꯛꯇ ꯌꯥꯄꯣꯟꯇꯦ꯫ ꯃꯥꯒꯤ ꯏꯃꯨꯡ ꯃꯅꯨꯡꯗꯨꯒꯤ ꯃꯆꯥ ꯄꯥꯈꯪ ꯂꯩꯁꯥꯕꯤ ꯌꯥꯎꯔꯛꯏ, ꯑꯗꯒꯤ ꯑꯩꯈꯣꯏꯒꯤ ꯂꯨꯍꯣꯡ ꯈꯣꯡꯗꯣꯡꯕ ꯊꯣꯛꯂꯛꯏ, ꯙꯔꯃ ꯀꯔꯃ ꯃꯌꯥꯝ ꯂꯥꯛꯄꯅꯤꯅ ꯃꯈꯣꯏꯒꯤꯁꯨ ꯑꯥꯔꯅꯤꯡ ꯍꯥꯏꯕ ꯑꯃ ꯂꯩ꯫ ꯑꯗꯨꯅ ꯑꯩꯅꯁꯨ ꯃꯃꯥꯡꯗꯁꯨ ꯑꯄꯤꯜ ꯇꯧꯖꯈ꯭ꯔꯦ, ꯑꯩꯈꯣꯏꯒꯤ ꯑꯦꯅꯤ ꯀꯝꯄꯦꯅꯤ ꯈꯪꯗꯦ ꯂꯩꯔꯤꯁꯤꯡꯁꯤꯅ, IDPꯒꯤ ꯂꯩꯔꯤꯁꯤꯡꯁꯤꯅ ꯃꯈꯣꯏꯒꯤ ꯊꯕꯛ ꯂꯥꯛꯄ ꯃꯇꯝꯗ ꯃꯣꯏꯒꯤ ꯆꯥꯟꯁ ꯄꯤꯕꯤꯕ ꯍꯥꯏꯇꯥꯔꯦ꯫ ꯑꯩꯈꯣꯏꯅꯁꯨ ꯑꯗꯨꯝ ꯑꯉꯝꯕ ꯊꯥꯛꯇ ꯑꯩꯒꯤ ꯁꯥꯏꯠꯇꯩꯁꯨ ꯑꯗꯨꯝ ꯄꯤꯅꯕ ꯍꯣꯠꯅꯖꯩ꯫ ꯋꯥꯏꯠ ꯀꯣꯂꯔ ꯖꯣꯕꯀꯤ ꯋꯥ ꯉꯥꯛꯇ ꯅꯠꯇꯦ ꯑꯩꯈꯣꯏ ꯍꯥꯏꯁꯦ, ꯒꯣꯔꯃꯦꯟꯒꯤ ꯅꯠꯇꯕ, ꯒꯣꯔꯃꯦꯟꯒꯤ ꯊꯕꯛ ꯌꯥꯝ ꯃꯌꯥꯝꯁꯦ ꯑꯦꯀꯣꯃꯣꯗꯦꯠ ꯇꯧꯕ ꯉꯝꯄꯣꯟꯇꯦ꯫ ꯄꯤꯕ ꯌꯥꯕꯗ ꯀꯔꯤ ꯇꯧꯕ ꯌꯥꯕ ꯂꯩꯒꯦꯁꯦ ꯃꯁꯤ ꯀꯩꯅꯣ ꯇꯧꯕꯤꯕ꯫ IDPꯁꯤꯡꯅꯁꯨ ꯃꯁꯤ ꯑꯋꯥꯕ ꯈꯥꯡꯃꯤꯟꯅꯕ ꯇꯥꯕꯅꯤ꯫ ꯃꯁꯤ ꯀꯩꯅꯣ ꯇꯧꯔꯕꯅꯤꯅ ꯑꯩꯈꯣꯏ ꯉꯁꯥꯏ ꯀꯩꯅꯣꯅꯁꯨ ꯍꯥꯏꯕꯤꯈ꯭ꯔꯦ, ꯃꯥ ꯃꯁꯥꯃꯛꯁꯨ ꯃꯇꯝ ꯑꯃꯗ ꯀꯨꯀꯤ ꯅꯥꯒꯥꯒꯤꯗ ꯇꯧꯔꯛꯇꯅ, ꯈ꯭ꯋꯥꯏ ꯃꯔꯨ ꯑꯣꯏꯔꯤꯁꯦ ꯑꯩꯈꯣꯏ ꯊꯦꯡꯅꯕ ꯉꯝꯕ, ꯈꯥꯡꯕ ꯀꯟꯕꯁꯤꯅ ꯑꯩꯈꯣꯏ ꯈ꯭ꯋꯥꯏ ꯗꯔꯀꯥꯔ ꯂꯩꯔꯤꯁꯦ꯫ ꯑꯩꯈꯣꯏꯗ ꯄ꯭ꯔꯣꯕ꯭ꯂꯦꯝ ꯃꯆꯥ ꯑꯃ ꯊꯣꯛꯂꯛꯑꯦꯅ ꯃꯗꯨꯗ ꯆꯣꯛꯊꯒꯗꯧ ꯅꯠꯇꯦ꯫ ꯑꯗꯨꯒ ꯍꯦꯟꯅ ꯊꯧꯗꯥꯡ ꯆꯥꯎꯔꯤꯉꯩꯗꯤ ꯑꯋꯥꯕ ꯇꯥꯔꯕ ꯅꯠꯇꯕ, ꯅꯥꯀꯟꯗ ꯌꯦꯠꯂ ꯂꯩꯔꯤꯕ ꯃꯆꯤꯟ ꯃꯅꯥꯎꯅꯦ ꯂꯩꯔꯤꯕ ꯑꯩꯈꯣꯏꯁꯤꯡꯁꯦ, we all Indians, ꯃꯁꯤ ꯂꯣꯏꯅꯃꯛꯅ ꯃꯇꯦꯡ ꯄꯥꯡꯕ ꯑꯃ ꯗꯔꯀꯥꯔ ꯂꯩ꯫ ꯍꯧꯖꯤꯛꯁꯤ ꯑꯩꯈꯣꯏꯒꯤꯗ ꯑꯄꯤꯛꯄ ꯋꯥꯈꯜꯂꯣꯟꯗ ꯑꯩꯅ ꯃꯩꯇꯩ, ꯑꯩꯅ ꯀꯨꯀꯤ, ꯑꯩꯅ ꯀꯨꯀꯤ ꯅꯥꯒꯥ, ꯑꯩꯅ ꯃꯨꯁꯂꯤꯝ ꯍꯥꯏꯅ ꯇꯧ ꯂꯩꯔꯒꯗꯤ ꯃꯅꯤꯄꯨꯔꯒꯤ ꯑꯄꯨꯟꯕ ꯁꯛꯇꯝ ꯍꯥꯏꯗꯨ ꯁꯨꯡꯑꯣꯏ ꯑꯣꯏꯔꯣꯏ꯫ ꯃꯅꯤꯄꯨꯔꯒꯤ ꯑꯄꯨꯟꯕ ꯁꯛꯇꯝ ꯍꯥꯏꯔꯒꯗꯤ ꯃꯁꯤꯗ ꯂꯩꯔꯤꯕ ꯖꯥꯇꯤ ꯈꯨꯗꯤꯡꯃꯛ ꯈꯨꯟꯗꯥꯃꯤꯟꯅꯔꯤꯕꯁꯤꯡꯁꯦ ꯅꯨꯡꯁꯤꯅ ꯂꯩꯀꯥꯟꯗ ꯃꯅꯤꯄꯨꯔꯒꯤ ꯑꯄꯨꯟꯕ ꯁꯛꯇꯝ ꯑꯣꯏꯗꯣꯏꯅꯤ꯫ ꯑꯩꯅ ꯍꯟꯖꯟ ꯍꯟꯖꯟ ꯍꯥꯏꯖꯕꯗ, ꯖꯣꯒ꯭ꯔꯥꯐꯤꯀꯦꯜ ꯉꯥꯛꯑꯒ ꯃꯅꯨꯡꯗ ꯂꯩꯔꯤꯕ ꯐꯨꯔꯨꯞꯁꯤꯡꯁꯦ ꯊꯥꯡ ꯌꯥꯅ ꯂꯩ ꯇꯥꯔꯗꯤ ꯃꯗꯨ ꯃꯅꯤꯄꯨꯔꯒꯤ ꯏꯟꯇꯤꯒ꯭ꯔꯤꯇꯤ ꯂꯩꯕ ꯂꯝ ꯍꯥꯏꯅ ꯂꯧꯕ ꯌꯥꯔꯣꯏ꯫ ꯑꯩꯈꯣꯏ ꯏꯟꯇꯤꯒ꯭ꯔꯤꯇꯤ ꯑꯁꯤꯗꯤ ꯑꯩꯈꯣꯏꯗ ꯇꯥꯔꯤꯕ ꯀꯥꯡꯕꯨꯁꯦ ꯁꯤꯅ ꯅꯨꯡꯁꯤꯅꯔꯀꯥꯟꯗ ꯑꯗꯨꯝ ꯏꯟꯇꯤꯒ꯭ꯔꯤꯇꯤ ꯂꯥꯛꯑꯦ꯫ ꯖꯤꯑꯣꯒ꯭ꯔꯥꯐꯤꯀꯦꯜꯒꯤ ꯊꯣꯏꯅ ꯗꯔꯀꯥꯔ ꯇꯥꯔꯔꯣꯏ꯫ ꯑꯩꯈꯣꯏ ꯂꯣꯏ ꯅꯨꯡꯁꯤꯅꯔꯤ, ꯂꯣꯏ ꯌꯥꯅꯔꯅꯤ꯫ ꯄ꯭ꯔꯣꯕ꯭ꯂꯦꯝꯁꯤ ꯅꯨꯡꯁꯤꯅꯗꯅꯕ ꯍꯣꯠꯅꯔꯛꯄꯁꯤꯅꯦꯕ꯫ ꯃꯁꯤ ꯑꯩꯈꯣꯏꯅ ꯈꯪꯃꯤꯟꯅꯕ ꯇꯥꯏ꯫ ꯌꯦꯜꯍꯧꯉꯩꯗꯒꯤ, ꯅꯤꯡꯊꯧꯒꯤ ꯍꯥꯛꯇꯛꯇꯒꯤ ꯂꯩꯃꯤꯟꯅꯔꯕꯁꯤꯡꯁꯦ ꯑꯩꯈꯣꯏ ꯅꯨꯡꯁꯤꯅꯕ ꯑꯃ ꯗꯔꯀꯥꯔ ꯂꯩ꯫ ꯑꯃꯅ ꯑꯃꯅ ꯍꯨ ꯀꯥꯝꯖꯟꯕ, ꯄꯣꯂꯤꯇꯤꯀꯦꯜ ꯃꯤꯂꯦꯖ ꯂꯧꯅꯕ ꯍꯣꯠꯅꯕꯗ, ꯀꯝꯃꯨꯅꯦꯜ ꯕꯦꯁꯤꯁꯇ ꯄꯣꯂꯤꯇꯤꯀꯦꯜ ꯑꯦꯗꯚꯥꯟꯇꯦꯖ ꯂꯧꯅꯕ ꯍꯣꯠꯅꯕꯁꯤꯡꯁꯦ ꯑꯩꯈꯣꯏ ꯃꯔꯨ ꯐꯪꯅ ꯃꯥꯡꯍꯟꯕ ꯗꯔꯀꯥꯔ ꯂꯩ ꯍꯥꯏꯕꯁꯦ ꯑꯩꯈꯣꯏ ꯈꯪꯃꯤꯟꯅꯁꯤ꯫ ꯑꯩꯈꯣꯏ ꯄꯨꯝꯅꯃꯛ ꯑꯃꯠꯇꯅꯤ, ꯚꯥꯔꯠ ꯃꯆꯥ ꯉꯥꯛꯇꯅꯤ, ꯃꯅꯤꯄꯨꯔ ꯃꯆꯥ ꯉꯥꯛꯇꯅꯤ꯫ ꯑꯩꯈꯣꯏ ꯄꯨꯝꯅꯃꯛ ꯃꯇꯦꯡ ꯄꯥꯡꯅꯔꯒ IDPꯁꯤꯡꯁꯤ ꯔꯤꯁꯦꯇꯜꯃꯦꯟ ꯇꯧꯍꯟꯁꯤ꯫ ꯑꯩꯈꯣꯏ ꯄꯨꯝꯅꯃꯛ ꯅꯨꯡꯁꯤꯅꯅ ꯃꯆꯤꯟ ꯃꯅꯥꯎ ꯑꯣꯏꯅ ꯚꯥꯔꯠ ꯃꯆꯥ ꯉꯥꯛꯇꯅꯤ, ꯃꯅꯤꯄꯨꯔ ꯃꯆꯥ ꯉꯥꯛꯇꯅꯤ ꯈꯜꯂ ꯂꯩꯃꯤꯟꯅꯁꯤ ꯍꯥꯏꯅ ꯑꯩꯅ ꯃꯌꯥꯝꯗ ꯑꯄꯤꯜ ꯇꯧꯖꯔꯤ꯫